Return, ito, चल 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 अपना अपना तो बाहर तो बारिश भी हो रहा है। देखो ये बाहर का है, ये सुबह सुबह मेरा पपीता देखो, बाहर का बारिश हो रहा है। ये है मेरा प्लूटन। ꯑꯗꯨ ꯃꯌꯥꯝ ꯑꯩ ꯍꯧꯖꯤꯛ ꯋꯥꯛꯑꯥꯎꯠ ꯇꯧꯕ ꯂꯣꯏꯔꯦ ꯑꯗꯨꯒ ꯑꯩ ꯍꯧꯖꯤꯛ ꯏꯁꯤꯡ ꯂꯨꯝꯕꯨ ꯂꯨꯝꯕꯨ ꯁꯥꯕꯗ ꯍꯅꯤ ꯍꯥꯏꯇꯥꯔꯦꯀꯣ ꯈꯣꯏꯍꯤꯒ ꯆꯝꯄ꯭ꯔꯥꯒ ꯍꯥꯞꯄꯒ ꯑꯩꯒꯤ ꯀꯞ ꯑꯃ ꯊꯛꯆꯔꯦ꯫ ꯁꯤ ꯊꯛꯑꯕ ꯃꯇꯨꯡꯗ ꯑꯩ ꯐꯤ ꯈꯔ ꯁꯨꯒꯗꯕ ꯂꯩ, ꯑꯗꯨ ꯐꯤ ꯅꯨꯡ ꯈꯔ ꯁꯨꯗꯣꯛꯑꯅꯤ꯫ ꯑꯩ ꯍꯧꯖꯤꯛ ꯋꯥꯛꯑꯥꯎꯠ ꯂꯣꯏꯔꯦ, ꯑꯩꯒꯤ ꯍꯨꯃꯥꯡꯁꯦ ꯌꯦꯡꯉꯨ ꯃꯌꯥꯝ ꯕꯔꯟ ꯇꯧꯔꯦ꯫ ꯑꯩꯅ ꯐꯤ ꯁꯨꯔꯤꯉꯩꯁꯤꯗ ꯏꯆꯥꯅꯨꯄꯤꯒꯤ ꯁ꯭ꯀꯨꯜ ꯆꯠꯄꯒꯤ ꯔꯦꯗꯤ ꯇꯧꯈ꯭ꯔꯦ, ꯑꯗꯨꯒ ꯏꯃꯥꯅ ꯂꯣꯏꯅ ꯇꯧꯕꯤꯈ꯭ꯔꯦ, ꯃꯥꯒꯤ ꯇꯤꯐꯤꯟ ꯅꯨꯡꯇꯤꯟ ꯂꯣꯏꯅ ꯁꯦꯝꯕꯤꯈ꯭ꯔꯦ꯫ ꯑꯗꯨ ꯗ꯭ꯔꯦꯁ ꯑꯩꯅ ꯃꯔꯛꯇ ꯁꯦꯠꯄꯤꯔꯦ, ꯑꯗꯨꯒ ꯃꯥ ꯁ꯭ꯀꯨꯜ ꯃꯄꯥꯅ ꯊꯤꯟꯈ꯭ꯔꯦ꯫ ꯐꯤ ꯁꯨꯕ ꯂꯣꯏꯔꯦ, ꯑꯗꯨꯕꯨ ꯍꯧꯖꯤꯛ ꯅꯣꯡꯁꯨ ꯈꯔ ꯃꯪꯉꯒ ꯑꯌꯨꯛꯇ ꯅꯣꯡ ꯆꯨꯕꯅꯤꯅ ꯑꯩ ꯃꯦꯆꯤꯟꯗ ꯑꯣꯏꯅ ꯁ꯭ꯄꯤꯟ ꯇꯧꯖꯔꯅꯤ, ꯃꯔꯝꯗꯤ ꯅꯣꯡ ꯆꯨꯕꯅꯤꯅ ꯀꯪꯕ ꯈꯔ ꯋꯥꯔꯅꯤ, ꯅꯨꯡꯁꯥ ꯐꯖꯅ ꯊꯣꯛꯇ꯭ꯔꯕꯅꯤꯅ, ꯑꯗꯨꯅ ꯃꯦꯆꯤꯟꯗ ꯑꯩ ꯁ꯭ꯄꯤꯟ ꯑꯣꯏꯅ ꯇꯧꯖꯔꯅꯤ꯫ ꯐꯤ ꯁ꯭ꯄꯤꯟ ꯇꯧꯕ ꯂꯣꯏꯔꯕꯅꯤꯅ ꯍꯧꯖꯤꯛ ꯑꯩ ꯏꯔꯨ ꯂꯨꯖꯔꯅꯤ꯫ ꯏꯔꯨ ꯂꯨꯖꯕ ꯂꯣꯏꯔꯕ ꯃꯇꯨꯡꯗ ꯑꯃꯨꯛ ꯕ꯭ꯔꯦꯛꯐꯥꯁ ꯁꯦꯝꯃꯅꯤ, ꯑꯗꯨꯒ ꯕ꯭ꯔꯦꯛꯐꯥꯁ ꯆꯥꯖꯔꯅꯤ, ꯃꯌꯥꯝ ꯄꯨꯟꯅ ꯌꯦꯡꯃꯤꯟꯅꯁꯦ꯫ ꯁꯤꯖꯤꯟꯅꯔꯤꯕ ꯁꯤꯔꯝ ꯑꯃꯗꯤ ꯁꯤꯒꯤ ꯀ꯭ꯔꯤꯝꯁꯦꯀꯣ ꯃꯃꯥ ꯑꯥꯔꯠꯀꯤꯅꯦ, ꯌꯥꯝ ꯊꯤꯅ ꯅꯨꯡꯉꯥꯏꯌꯦ, ꯌꯥꯝ ꯊꯤꯅ ꯁꯣꯐ ꯑꯣꯏ ꯁ꯭ꯀꯤꯟꯁꯦ, ꯑꯗꯣ ꯑꯗꯨꯝ ꯑꯩ ꯁꯤ ꯌꯥꯝ ꯁꯤꯖꯤꯟꯅꯔꯛꯄꯒꯤ ꯑꯩꯅ ꯅꯨꯡꯉꯥꯏꯕꯒꯤ ꯁꯤ ꯑꯩ ꯍꯧꯖꯤꯛ ꯑꯗꯨꯝ ꯁꯤꯖꯤꯟꯅꯖꯩ꯫
ꯑꯗꯨ ꯃꯌꯥꯝ ꯑꯩ ꯍꯧꯖꯤꯛ ꯕ꯭ꯔꯦꯛꯐꯥꯁ ꯁꯦꯝꯖꯔꯅꯤ ꯍꯥꯏꯕꯗꯤ ꯕ꯭ꯔꯦꯛꯐꯥꯁꯁꯦ ꯌꯥꯝ ꯐꯖꯅ ꯍꯦꯚꯤ ꯑꯣꯏꯅ ꯆꯥꯔꯔꯣꯏ ꯃꯔꯝꯗꯤ ꯑꯩ ꯑꯣꯐꯤꯁꯁꯨ ꯑꯃꯨꯛ ꯆꯠꯇꯧꯕꯅꯤꯅ ꯍꯣꯔꯦꯟ ꯂꯟꯁꯁꯨ ꯑꯃꯨꯛ ꯇꯧꯗꯧꯕꯅꯤꯅ ꯑꯩ ꯄꯔꯥꯊꯥ ꯄ꯭ꯂꯦꯟ ꯄꯔꯥꯊꯥ ꯁꯦꯝꯖꯔꯦꯀꯣ ꯄ꯭ꯂꯦꯟ ꯄꯔꯥꯊꯥ ꯑꯅꯤꯈꯛ ꯁꯦꯝꯃꯒ ꯑꯩ ꯑꯇꯩꯅ ꯆꯥꯒ ꯑꯣꯏꯅ ꯊꯛꯆꯔꯅꯤ꯫